ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯅꯨꯃꯤꯠ 540ꯗꯒꯤ ꯊꯣꯔꯛꯂꯤꯕ ꯏꯔꯥꯡ ꯑꯁꯤꯒꯤ ꯃꯇꯨꯡꯗ ꯃꯅꯤꯄꯨꯔꯒꯤ CM ꯍꯣꯡꯗꯣꯛꯄꯒꯤ ꯗꯤꯁꯀꯁꯟ ꯇꯧꯔꯛꯂꯤ꯫ ꯍꯟꯗꯛꯁꯨ ꯃꯩꯇꯩ MLA 19ꯅ ꯄ꯭ꯔꯥꯏꯝ ꯃꯤꯅꯤꯁꯇꯔꯗ ꯆꯤꯊꯤ ꯏꯗꯨꯅ CM ꯂꯧꯊꯣꯛꯅꯕ ꯑꯄꯤꯜ ꯇꯧꯈꯤ꯫ ꯍꯧꯖꯤꯛ ꯃꯅꯤꯄꯨꯔꯗ CM ꯁꯤꯟꯗꯣꯛꯀꯗ꯭ꯔꯥ ꯅꯠꯇ꯭ꯔꯒ ꯁꯤꯟꯗꯣꯛꯂꯣꯏꯗ꯭ꯔꯥ ꯍꯥꯏꯕꯁꯤ ꯃꯤꯌꯥꯝꯅ ꯌꯥꯝꯅ ꯈꯪꯅꯤꯡꯕ ꯑꯃꯗꯤ ꯆꯃꯝꯅꯕ ꯋꯥꯐꯝ ꯑꯃ ꯑꯣꯏꯔꯤ꯫ ꯑꯗꯨꯕꯨ ꯆꯩꯔꯛ ꯑꯁꯤꯗ ꯅꯦꯁꯅꯦꯜ ꯍꯤꯟꯗꯤ ꯗꯦꯂꯤ ꯗꯩꯅꯤꯛ ꯚꯥꯁꯀꯔꯅ ꯅꯨꯃꯤꯠ ꯅꯤꯅꯤ ꯍꯨꯝꯅꯤꯒꯤ ꯃꯅꯨꯡꯗ ꯃꯅꯤꯄꯨꯔꯒꯤ CM ꯁꯤꯟꯗꯣꯛꯂꯕ ꯌꯥꯔꯤ ꯍꯥꯏꯅ ꯔꯤꯄꯣꯔꯠ ꯇꯧꯔꯤ꯫ ꯗꯩꯅꯤꯛ ꯚꯥꯁꯀꯔꯒꯤ ꯔꯤꯄꯣꯔꯠ ꯑꯁꯤꯒꯤ ꯃꯇꯨꯡ ꯏꯟꯅ, ꯆꯍꯤ ꯑꯁꯤꯒꯤ ꯅꯕꯦꯝꯕꯔꯗ ꯇꯧꯒꯗꯧꯔꯤꯕ ꯃꯍꯥꯔꯥꯁꯇ꯭ꯔꯒꯤ ꯏꯂꯦꯛꯁꯟ ꯑꯁꯤꯒꯤ ꯀꯦꯝꯄꯦꯟ ꯍꯧꯗ꯭ꯔꯤꯉꯩ ꯃꯃꯥꯡꯗ BJPꯒꯤ ꯁꯦꯟꯇ꯭ꯔꯦꯜ ꯂꯤꯗꯔꯁꯤꯞ ꯃꯅꯤꯄꯨꯔꯗ ꯂꯤꯗꯔꯁꯤꯞ ꯍꯣꯡꯗꯣꯛꯄꯒꯤ ꯗꯤꯁꯤꯖꯟ ꯂꯧꯔꯕ ꯌꯥꯏ ꯍꯥꯏꯔꯤ꯫ CM ꯕꯤꯔꯦꯟꯕꯨ ꯁꯤꯟꯗꯣꯛꯄꯒꯤ ꯃꯇꯥꯡꯗ ꯃꯩꯇꯩ MLAꯁꯤꯡ ꯀꯦꯝꯞ ꯑꯅꯤ ꯊꯣꯛꯅ ꯈꯥꯏꯗꯣꯛꯂꯤ꯫ ꯁ꯭ꯇꯦꯠ ꯑꯁꯤꯗ ꯍꯧꯖꯤꯛ BJPꯒꯤ MLA 32ꯅꯤ꯫ CM ꯕꯤꯔꯦꯟꯕꯨ ꯁꯤꯟꯗꯣꯛꯄ ꯄꯥꯝꯕ BJPꯒꯤ MLA 19ꯅ ꯍꯟꯗꯛ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗ ꯆꯤꯊꯤ ꯏꯈꯤ꯫ ꯆꯤꯊꯤ ꯑꯁꯤꯗ MLAꯁꯤꯡꯅ PM ꯃꯣꯗꯤꯗ ꯑꯄꯤꯜ ꯇꯧꯈꯤ ꯃꯗꯨꯗꯤ ꯃꯅꯤꯄꯨꯔꯒꯤ ꯃꯤꯁꯤꯡꯅ BJP ꯁꯔꯀꯥꯔꯗ ꯁ꯭ꯇꯦꯠ ꯑꯁꯤꯗ ꯍꯧꯖꯤꯛ ꯐꯥꯎꯕ ꯁꯥꯟꯇꯤ ꯄꯨꯔꯛꯄ ꯉꯝꯗꯕꯒꯤ ꯋꯥꯍꯪ ꯍꯪꯅꯔꯤ꯫ ꯊꯨꯅ ꯁꯣꯂꯨꯁꯟ ꯄꯨꯔꯛꯇ꯭ꯔꯕꯗꯤ MLAꯁꯤꯡ ꯔꯤꯖꯥꯏꯟ ꯇꯧꯅꯅꯕ ꯗꯤꯃꯥꯟ ꯇꯧꯅꯔꯤ꯫ ꯑꯗꯨꯒ ꯁ꯭ꯇꯦꯠ ꯑꯁꯤꯗ ꯊꯣꯛꯂꯤꯕ ꯏꯔꯥꯡ ꯑꯁꯤꯕꯨ ꯂꯣꯏꯁꯤꯟꯅꯅꯕ ꯑꯃꯠꯇ ꯉꯥꯏꯔꯕ ꯎꯄꯥꯏ CM ꯕꯤꯔꯦꯟꯕꯨ ꯁꯤꯟꯗꯣꯛꯄꯅꯤ꯫ CM ꯕꯤꯔꯦꯟꯕꯨ ꯂꯧꯊꯣꯛꯇꯅ ꯁ꯭ꯇꯦꯠ ꯑꯁꯤꯗ ꯁꯥꯟꯇꯤ ꯂꯥꯛꯄ ꯉꯝꯂꯣꯏ ꯍꯥꯏꯅ MLA 19ꯅ ꯁꯦꯟꯇ꯭ꯔꯦꯜ ꯂꯤꯗꯔꯁꯤꯞꯇ ꯀ꯭ꯂꯤꯌꯔ ꯇꯧꯈꯤ꯫ ꯃꯁꯤꯒꯤ ꯃꯇꯨꯡꯗ ꯏꯝꯐꯥꯜꯗꯒꯤ ꯗꯤꯜꯂꯤ ꯐꯥꯎꯕꯗ ꯄ꯭ꯔꯣꯁꯤꯗꯤꯡ ꯍꯧꯈ꯭ꯔꯦ꯫ ꯔꯤꯄꯣꯔꯠ ꯑꯁꯤꯒꯤ ꯃꯇꯨꯡ ꯏꯟꯅ ꯄꯥꯔꯇꯤ ꯂꯤꯗꯔꯁꯤꯞꯅ ꯋꯥꯐꯝ ꯑꯁꯤꯕꯨ ꯁꯤꯔꯤꯌꯁ ꯑꯣꯏꯅ ꯂꯧꯏ, ꯂꯣꯏꯅꯅ CM Biren ꯑꯃꯗꯤ ꯁ꯭ꯇꯦꯠ BJP president Sarda ꯗꯦꯕꯤꯕꯨ ꯗꯤꯜꯂꯤꯗ ꯀꯧꯈꯤ꯫ ꯍꯧꯖꯤꯛ ꯅꯨꯃꯤꯠ ꯅꯤꯅꯤ ꯍꯨꯝꯅꯤꯗ ꯗꯤꯁꯤꯖꯟ ꯂꯧꯔꯕ ꯌꯥꯔꯤ ꯍꯥꯏꯈꯤ꯫ ꯗꯩꯅꯤꯛ ꯚꯥꯁꯀꯔꯒꯤ ꯔꯤꯄꯣꯔꯠ ꯑꯁꯤꯗ ꯃꯊꯪꯒꯤ CMꯒꯤꯗꯃꯛ ꯃꯤꯑꯣꯏ ꯃꯔꯤꯒꯤ ꯃꯤꯡ ꯗꯤꯁꯀꯁ ꯇꯧꯔꯤ꯫ ꯃꯁꯤꯗ ꯑꯦꯁꯦꯝꯕ꯭ꯂꯤ ꯁ꯭ꯄꯤꯀꯔ ꯊꯣꯛꯆꯣꯝ ꯁꯇ꯭ꯌꯕ꯭ꯔꯇꯒꯤ ꯃꯤꯡ ꯈ꯭ꯋꯥꯏꯗꯒꯤ ꯑꯍꯥꯟꯕꯗ ꯂꯩ꯫ PMꯗ ꯄꯦꯖ 6ꯀꯤ ꯂꯦꯇꯔ ꯏꯈꯤꯕ ꯃꯇꯝꯗꯁꯨ ꯑꯦꯁꯦꯝꯕ꯭ꯂꯤ ꯁ꯭ꯄꯤꯀꯔ ꯁꯇ꯭ꯌꯕ꯭ꯔꯇꯒꯤ ꯁꯥꯏꯟꯅ ꯈ꯭ꯋꯥꯏꯗꯒꯤ ꯃꯊꯛꯇ ꯂꯩꯈꯤ꯫ ꯃꯁꯤꯗ MLA 19ꯃꯛꯅ ꯌꯥꯅꯈꯤ꯫ Th ꯁꯇ꯭ꯌꯕ꯭ꯔꯇ CM ꯕꯤꯔꯦꯟꯒꯤ ꯅꯛꯅꯕ ꯃꯤꯑꯣꯏꯅꯤ, ꯑꯗꯨꯕꯨ ꯃꯅꯤꯄꯨꯔꯒꯤ ꯏꯔꯥꯡꯒꯤ ꯃꯇꯨꯡꯗꯒꯤ CMꯗ ꯁꯥꯎꯈꯤ꯫ ꯑꯗꯨꯒ ꯑꯅꯤꯁꯨꯕ ꯃꯤꯡ ꯊꯣꯉꯥꯝ ꯕꯤꯁ꯭ꯋꯖꯤꯠꯅꯤ꯫ ꯃꯍꯥꯛ ꯍꯧꯖꯤꯛ Environment, Forest and Climate Change, Power, Agriculture, Science and Technology Ministerꯅꯤ꯫ 2012ꯇꯒꯤ ꯃꯍꯥꯛ MLA ꯑꯣꯏꯔꯛꯂꯤ꯫ ꯑꯍꯨꯝꯁꯨꯕꯗ ꯌꯨꯝꯅꯥꯝ ꯈꯦꯝꯆꯥꯟꯅꯤ꯫ ꯃꯍꯥꯛ ꯍꯧꯖꯤꯛ ꯃ꯭ꯌꯨꯅꯤꯁꯤꯄꯥꯜ ꯑꯦꯗꯃꯤꯅꯤꯁꯇ꯭ꯔꯦꯁꯟ, ꯍꯥꯎꯁꯤꯡ ꯗꯤꯕꯂꯞꯃꯦꯟ, ꯃꯥꯍꯨꯠꯀꯤ ꯀꯦꯕꯤꯅꯦꯠ ꯃꯤꯅꯤꯁꯇꯔ ꯑꯣꯏꯔꯤ꯫ ꯂꯣꯏꯅꯅ 2017ꯗꯒꯤ 2022 ꯐꯥꯎꯕꯗ ꯃꯍꯥꯛ ꯑꯦꯁꯦꯝꯕ꯭ꯂꯤ ꯁ꯭ꯄꯤꯀꯔ ꯑꯣꯏꯔꯝꯃꯤ꯫ ꯑꯗꯨꯒ ꯃꯔꯤꯁꯨꯕꯗ ꯒꯣꯕꯤꯟꯗꯥꯁ ꯀꯣꯟꯊꯧꯖꯝꯅꯤ꯫ ꯀꯟꯇꯤꯅ꯭ꯌꯨ ꯇꯔꯦꯠꯂꯛ MLA ꯑꯣꯏꯔꯛꯂꯕ ꯒꯣꯕꯤꯟꯗꯥꯁ ꯍꯧꯖꯤꯛ PWD ꯑꯃꯗꯤ Department of Youth Affairs and Sports Minister ꯑꯣꯏꯔꯤ꯫ ꯔꯤꯄꯣꯔꯠ ꯑꯁꯤꯅ ꯃꯈꯥ ꯇꯥꯔꯗꯨꯅ ꯍꯥꯏꯔꯤ, ꯃꯅꯤꯄꯨꯔ ꯑꯦꯁꯦꯝꯕ꯭ꯂꯤꯒꯤ MLA ꯑꯃꯅ ꯅ꯭ꯌꯨꯁꯄꯦꯄꯔ ꯑꯁꯤꯗ ꯍꯥꯏꯈꯤ, MLA 19 ꯑꯁꯤꯅ ꯍꯟꯗꯛ ꯄꯥꯡꯊꯣꯛꯈꯤꯕ ꯍꯔꯤꯌꯥꯅꯥ ꯏꯂꯦꯛꯁꯟ ꯑꯗꯨꯒꯤ ꯃꯃꯥꯡꯗ ꯍꯥꯟꯅ PMꯗ ꯂꯦꯇꯔ ꯏꯅꯅꯕ ꯍꯣꯠꯅꯈꯤ, ꯑꯗꯨꯕꯨ PMOꯗ ꯏꯟꯇꯔꯐꯤꯌꯔ ꯇꯧꯕ ꯂꯤꯗꯔ ꯑꯃꯅ ꯃꯈꯣꯏꯕꯨ ꯉꯥꯏꯈꯤꯅꯕ ꯍꯥꯏꯈꯤ꯫ ꯃꯁꯤꯒꯤ ꯃꯇꯨꯡꯗ ꯑꯣꯛꯇꯣꯕꯔ 15ꯗ ꯍꯣꯝ ꯃꯤꯅꯤꯁꯇ꯭ꯔꯤꯅ ꯀꯨꯀꯤ, ꯅꯥꯒꯥ ꯑꯃꯗꯤ ꯃꯩꯇꯩ MLAꯁꯤꯡꯒ ꯋꯥꯔꯤ ꯁꯥꯟꯅꯅꯕ ꯀꯧꯔꯛꯈꯤ꯫ ꯄꯨꯡ 1ꯒ ꯃꯤꯅꯤꯠ 50ꯒꯤ ꯃꯤꯇꯤꯡ ꯑꯗꯨꯗ ꯄꯨꯡ 1 ꯀꯨꯀꯤ MLAꯁꯤꯡꯗ ꯄꯤꯈꯤ꯫ ꯀꯨꯀꯤ MLAꯁꯤꯡꯅ ꯁꯥꯟꯇꯤꯒꯤꯗꯃꯛ ꯑꯍꯥꯟꯕ ꯀꯟꯗꯤꯁꯟ CM ꯕꯤꯔꯦꯟꯕꯨ ꯂꯧꯊꯣꯛꯅꯕ ꯊꯝꯈꯤ꯫ ꯑꯗꯨꯒ ꯃꯩꯇꯩ MLAꯁꯤꯡꯗ ꯍꯣꯝ ꯃꯤꯅꯤꯁꯇ꯭ꯔꯤꯒꯤ ꯑꯣꯐꯤꯁꯔꯁꯤꯡꯅ ꯂꯤꯗꯔꯁꯤꯞ ꯍꯣꯡꯗꯣꯛꯅꯕꯒꯤ ꯃꯔꯝꯗ ꯍꯪꯂꯛꯈꯤꯕꯗ ꯀꯅꯥ ꯑꯃꯠꯇꯅ ꯑꯣꯄꯣꯖ ꯇꯧꯅꯈꯤꯗꯦ꯫ ꯃꯔꯝ ꯑꯁꯤꯅ ꯄꯥꯔꯇꯤ ꯂꯤꯗꯔꯁꯤꯞ ꯗꯥꯏꯔꯦꯛꯁꯟ ꯑꯁꯤꯗ ꯃꯨꯚ ꯇꯧꯈꯤ꯫ ꯗꯤꯜꯂꯤꯗꯒꯤ MLAꯁꯤꯡ ꯏꯝꯐꯥꯜꯗ ꯍꯜꯂꯛꯄꯒ ꯖꯤꯔꯤꯕꯥꯝꯗ ꯏꯔꯥꯡ ꯊꯣꯛꯈꯤ꯫ ꯀꯨꯀꯤ ꯃꯤꯂꯤꯇꯦꯟꯠꯁꯤꯡꯅ ꯑꯦꯇꯦꯛ ꯇꯧꯈꯤ ꯑꯃꯗꯤ ꯌꯨꯝ ꯃꯩ ꯊꯥꯈꯤ꯫ ꯃꯁꯤꯒꯤ ꯃꯇꯨꯡꯗ MLAꯁꯤꯡꯅ PMꯗ ꯆꯤꯊꯤ ꯊꯥꯈꯤ꯫ ꯃꯁꯤꯒꯤ ꯄꯦꯖ ꯑꯅꯤ ꯂꯤꯛ ꯑꯣꯏꯈꯤ꯫ ꯃꯅꯤꯄꯨꯔꯗ ꯂꯤꯗꯔꯁꯤꯞ ꯍꯣꯡꯗꯣꯛꯅꯕ ꯋꯥꯐꯝ ꯑꯁꯤꯗ ꯑꯣꯔꯒꯅꯥꯏꯖꯦꯁꯟꯁꯤꯡꯁꯨ ꯇꯣꯉꯥꯟ ꯇꯣꯉꯥꯟꯕ ꯃꯣꯠ ꯂꯩꯕ ꯎꯔꯤ꯫ ꯌꯨꯅꯤꯚꯔꯁꯦꯜ ꯃꯗꯔꯁ ꯑꯣꯔꯒꯅꯥꯏꯖꯦꯁꯟꯅ ꯄ꯭ꯔꯦꯁ ꯀꯣꯟꯐꯔꯦꯟꯁ ꯇꯧꯗꯨꯅ ꯍꯥꯏꯔꯤ, ꯏꯔꯥꯡꯒꯤ ꯆꯩꯔꯛ ꯑꯁꯤꯗ MLA ꯃꯤꯅꯤꯁꯇꯔꯁꯤꯡ ꯄꯥꯋꯔꯒꯤꯗꯃꯛ ꯁ꯭ꯇ꯭ꯔꯒꯜ ꯇꯧꯅꯔꯤ꯫ ꯑꯗꯨꯕꯨ CM ꯂꯧꯊꯣꯛꯂꯕ ꯃꯇꯨꯡꯗ ꯈꯨꯗꯛꯇ ꯑꯅꯧꯕ CM ꯑꯃ ꯍꯥꯞꯂꯛꯇ꯭ꯔꯕꯗꯤ ꯁ꯭ꯇꯦꯠ ꯑꯁꯤꯗ ꯄ꯭ꯔꯦꯁꯤꯗꯦꯟꯠ ꯔꯨꯜ ꯊꯝꯂꯛꯄ ꯌꯥꯏ꯫ ꯃꯁꯤꯅ ꯃꯩꯇꯩꯁꯤꯡꯗ ꯑꯋꯥꯕ ꯇꯥꯕ ꯌꯥꯏ꯫ ꯋꯥꯔꯜꯗ ꯃꯩꯇꯩ ꯀꯥꯎꯟꯁꯤꯜꯅ PMꯗ ꯂꯦꯇꯔ ꯏꯗꯨꯅ ꯁ꯭ꯇꯦꯠ ꯑꯁꯤꯗ ꯈꯨꯗꯛꯇ ꯃꯇꯤꯛ ꯆꯥꯕ ꯗꯥꯏꯇ ꯂꯩꯕ ꯁꯔꯀꯥꯔ ꯁꯦꯝꯅꯅꯕ ꯔꯤꯀ꯭ꯋꯦꯁ ꯇꯧꯈꯤ꯫ ꯃꯁꯤꯗꯁꯨ ꯅꯠꯇꯅ Committee on Protection of Meitei Victims ꯃꯣꯔꯦꯅ ꯍꯥꯏꯔꯤ, ꯆꯤꯐ ꯃꯤꯅꯤꯁꯇꯔ ꯔꯤꯖꯥꯏꯟ ꯇꯧ ꯍꯥꯏꯕ ꯈꯣꯡꯊꯥꯡ ꯃꯇꯝ ꯆꯥꯗꯦ꯫ ꯁ꯭ꯇꯦꯠꯃꯦꯟꯠ ꯑꯃ ꯊꯥꯗꯣꯛꯇꯨꯅ ꯀꯃꯤꯇꯤ ꯑꯁꯤꯅ ꯍꯥꯏ, ꯃꯅꯤꯄꯨꯔꯒꯤ ꯇꯪꯗꯨ ꯂꯩꯇꯥꯗꯕ ꯏꯔꯥꯡ ꯑꯁꯤꯕꯨ ꯂꯣꯏꯁꯤꯟꯅꯕ ꯈꯟꯅꯕꯒꯤ ꯃꯍꯨꯠꯇ ꯔꯨꯂꯤꯡ ꯄꯥꯔꯇꯤ BJPꯒꯤ ꯄꯨꯛꯆꯦꯜ ꯃꯥꯟꯅꯗꯕ ꯑꯃꯗꯤ ꯐꯝ ꯃꯨꯟꯅꯕꯒꯤ ꯃꯑꯣꯡꯗ ꯃꯩꯇꯩ MLA 19ꯅ ꯃꯅꯤꯄꯨꯔꯒꯤ CM ꯕꯤꯔꯦꯟꯕꯨ ꯁꯤꯟꯗꯣꯛꯇ꯭ꯔꯒꯗꯤ ꯄꯨꯟꯅ ꯔꯤꯖꯥꯏꯟ ꯇꯧꯒꯅꯤ ꯍꯥꯏꯕ ꯈꯣꯡꯊꯥꯡ ꯑꯁꯤ ꯃꯇꯥꯡ ꯆꯥꯗꯦ ꯍꯥꯏꯅ ꯀꯃꯤꯇꯤ ꯑꯁꯤꯅ ꯌꯥꯅꯤꯡꯗꯕ ꯐꯣꯡꯗꯣꯛꯈꯤ꯫ ꯃꯁꯤꯗ ꯅꯠꯇꯅ ꯑꯇꯣꯞꯄ ꯂꯨꯞ ꯑꯣꯔꯒꯅꯥꯏꯖꯦꯁꯟ ꯀꯌꯥꯅꯁꯨ ꯍꯧꯖꯤꯛ CM Biren ꯁꯤꯟꯕ ꯃꯇꯥꯡ ꯆꯥꯗꯦ ꯍꯥꯏꯅ ꯀꯟꯗꯦꯝ ꯇꯧꯅꯔꯤ꯫ ꯄꯨꯝꯅꯃꯛꯁꯤꯒꯤ ꯃꯇꯥꯏꯗ BJP central ꯂꯤꯗꯔꯁꯤꯞꯅ ꯃꯅꯤꯄꯨꯔꯒꯤ CM ꯁꯤꯟꯗꯣꯛꯈꯤꯕ ꯌꯥꯏ ꯅꯠꯇ꯭ꯔꯒ ꯁꯤꯟꯗꯣꯛꯇꯕꯁꯨ ꯌꯥꯏ꯫ ꯑꯗꯨꯕꯨ ꯍꯧꯖꯤꯛ ꯊꯣꯛꯂꯤꯕ ꯏꯔꯥꯡꯒꯤ ꯆꯩꯔꯛ ꯑꯁꯤꯗ CM ꯁꯤꯟꯗꯣꯛꯂꯒ ꯃꯅꯤꯄꯨꯔꯗ ꯁꯥꯟꯇꯤ ꯍꯜꯂꯛꯀꯅꯤ ꯍꯥꯏꯅ ꯈꯜꯂꯤꯕ ꯋꯥꯈꯜꯂꯣꯟ ꯑꯁꯤ ꯀꯗꯥꯏ ꯐꯥꯎꯕ ꯆꯨꯝꯒꯅꯤ ꯍꯥꯏꯕꯁꯤꯗꯤ ꯑꯆꯧꯕ ꯋꯥꯍꯪ ꯑꯃꯅꯤ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ꯫ ꯊꯥꯒꯠꯆꯔꯤ꯫